Kino man tawrisibo. Ay nakhalisiga. Mana tawibasiga. Unthok na khenagare. Lesabi pharabaidu oirabani. Ibema. Ima. Kaino nang taydudiya. Nang so hauredana. Ha. Ima kay dawrage. Ay si ahal loire. Karimta khangoroi chinine. Ha. Khoi mai hong nabi. Adum tawradam ne. Haure do mai hong nabi. Police ke wang hang pase. Hauradam ne. Nang na khalido. Imada seng na wari sa. Se. Imada ne. Seng na wari sa. Nang na khalibado. Kanagi wakhanno haibado. Imada seng na hayo. Ay nagidre masini bise. Nama aibu karimata khangaroi haina khalibado. Aranbani. Hayo. Ima, ay kem khande ba. Nang hong nabi do tawranu ko. Hayo. Nang na khalibado kanai wakhanno do hayo. Hayo. Noigumba angang sinani manung matam zadana mayum palaga mama mapa wahalibase. Kuina badi harokpada ngari. Magi wakhanse ayaw sangri yengune. Hayo. Nang ne adumaina taba lakpa yaba nateko. Nang che aigi mani ne mani numit tha khangedana nang mangba yaba nate. Hayo. Kanagi wakhanno hayo haiba. Ima, nang hong nabi do tawranu ko. Ay kem khande ba. Nang hayu yadre. Nang haidre. Adudi ay hairage munna taw ko. Bit kaze poktek hektek pajani. Ay hairage munna taw ko. Nang na khalibu wakhando. Awanglonggi yambung mani du wakhan natro. Nang na khalibado. Ha. Natro. Kanana haibadabu khangi jano. Phajana bu khangan mine. Nang si hairabadi chenba ngamari roine. Ha. Ngamdraba natro. Thok taleda. Tao nang London da sakani haiba paw mata sing masapata. Oida, ai chapatare. Laikai siddi yu nung taba. Tinaba yaba midi amata leite. Ai di karamai tawni khanbada ai di am warebo. Ai sinungaite. Adabu training asi yawlo matungda leba sigi naron singna tabu fangdawi problem leibse. Karama kaiti kuan mga mani khanbada ai chatabe yadabne. Hoi, adubadi yamna sumba wani. Ado ima hai pabungoi onthokna nungar moida. Ito, aina sakidaba training asidi jai ongane. Aina sakhiba maraksida ima pabungi awarpa nangna yengshamiramuko. Adugi budi karisu khalunda khoi mayam leibasidi. Adugane hey nang electric power thajig lohongba yadiko inang lohongda satin paidini. Adu budi kasu nateda. Ai khoi nang halada nangairamge. Tek ta kai na ilamda manipur sida amuk halakhoko. Oida. lamjen yawe mota ating bakya mayong naringay da tunganda na chile ekogi naron singhi tungi punsi kalubada ayang wai Halo, Karino. Pabung oinamani yijim sibu kadaidan. Sidane. Yari yani.
ꯀꯔꯤ ꯍꯥꯏꯕꯤꯒꯗꯕ? ꯑꯣꯏꯅꯥꯝ ꯃꯅꯤ ꯍꯣꯏꯒꯤ ꯌꯨꯝꯁꯤꯕꯨ ꯑꯣ ꯃꯥꯅꯤ ꯃꯥꯅꯤ ꯆꯨꯝꯃꯤ ꯆꯨꯝꯃꯤ. ꯆꯤꯊꯤ ꯑꯃ UKꯗꯒꯤ ꯂꯥꯛꯄ. ꯏꯇꯥꯎ ꯆꯤꯡꯈꯩꯅꯤ ꯀꯔꯤ ꯍꯥꯏꯔꯤꯕ? ꯃꯥꯕꯨ ꯀꯔꯝ ꯇꯧꯖꯥꯠꯅꯣ? Aside yan, nag-intra. ꯌꯥꯝ ꯅꯥꯜꯂꯤꯀꯣ. Yabi, di ba kanada? ꯑꯩꯉꯣꯟꯗ ꯅꯠꯇꯤꯌꯦ ꯅꯪꯉꯣꯟꯗꯅꯦ ꯅꯪꯉꯣꯟꯗ ꯑꯣꯏꯔꯝꯒꯅꯤ Natti. Awan oiramgani ba? ꯑꯣꯏꯔꯝꯃꯣꯏꯕ ꯑꯣꯏꯔꯝꯃꯣꯏꯕ ꯍꯩꯃꯥ ꯌꯥꯝꯕꯨꯡ ꯃꯅꯤꯁꯦ ꯁꯤꯗ ꯂꯩꯔꯝꯃꯤꯅꯦ. ꯀꯗꯥꯏ ꯆꯠꯇꯣꯏꯅꯣ? ꯁꯅꯥꯊꯣꯏꯒꯤ ꯂꯥꯏꯔꯤꯛ ꯂꯩꯕ ꯆꯠꯂꯨꯒꯦ ꯇꯧꯕꯅꯦ. ꯇꯥꯃꯣꯗꯤ ꯁꯤꯗ ꯀꯩꯗꯧꯕꯤꯔꯝꯃꯤꯅꯣ? Yamong mani je handakti akhoi lekai dam uine. Akhoi lekai gi angangjing sanabdasu yamna ui. ꯅꯣꯏ ꯂꯩꯀꯥꯏꯁꯦ ꯂꯥꯛꯇꯕ ꯌꯥꯗꯕ ꯊꯕꯛ ꯈꯔ ꯂꯩꯕ ꯑꯗꯨꯅ ꯇꯧꯔꯤꯅꯤ. ꯑꯗꯣ ꯊꯥꯖ ꯑꯩ ꯅꯪꯉꯣꯟꯗ ꯌꯥꯝ ꯂꯨꯕ ꯋꯥ ꯈꯔ ꯍꯥꯏꯒꯗꯕ ꯂꯩ. ꯑꯩ ꯈꯣꯡꯅꯥꯡꯈꯣꯡꯗ ꯉꯥꯏꯔꯝꯃꯒꯦ. ꯅꯪ ꯑꯝꯇ ꯂꯥꯛꯎꯀꯣ. ꯑꯩ ꯆꯠꯂꯝꯃꯒꯦ. ꯁꯅꯥꯊꯣꯏ ꯅꯪ ꯁꯤꯗ ꯉꯥꯛꯇꯪ ꯂꯩꯔꯝꯃꯨꯀꯣ. ꯗꯥꯃꯅꯤꯅ ꯍꯥꯏꯁꯦ ꯑꯩ ꯀꯩꯅꯣꯝꯇ ꯍꯪꯉꯨꯈꯤꯒꯦ. Ado kuirakanu ko. Friend imana chaineba. ꯀꯨꯏꯔꯣꯏ ꯑꯗꯨꯝ ꯂꯩꯔꯝꯃꯨꯀꯣ. ꯀꯩꯅꯣꯅꯦ ꯋꯥꯗꯤ ꯑꯃꯨꯛ ꯉꯥꯡꯗꯤ ꯁꯨꯝ ꯌꯦꯡꯉ ꯂꯩꯁꯤꯕꯣ. ꯀꯩꯗꯧꯔꯒꯦ ꯌꯥꯝꯕꯨꯡ? ꯑꯩꯉꯣꯟꯗ ꯋꯥ ꯍꯥꯏꯅꯤ ꯍꯥꯏꯔꯒ ꯁꯨꯝ ꯌꯦꯡ ꯂꯩꯔꯤꯁꯤꯕꯣ. ꯀꯩꯗꯧꯔꯒꯦ? ꯀꯔꯤ ꯍꯥꯏꯒꯗꯕꯅꯣ ꯈꯪꯗꯦ ꯊꯥꯖ. ꯑꯩ ꯉꯁꯤꯗꯤ ꯋꯥꯈꯜ ꯑꯁꯦ ꯌꯥꯝꯅ ꯋꯥꯏ. ꯅꯪꯗꯤ ꯈꯪꯂꯝꯂꯣꯏ. ꯑꯗꯣ ꯀꯩ ꯋꯥꯅꯣ ꯌꯥꯝꯕꯨꯡ? ꯑꯩꯉꯣꯟꯗ ꯌꯥꯝꯕꯨꯡꯅ ꯍꯥꯏꯗ꯭ꯔꯗꯤ ꯑꯩꯅ ꯀꯃꯥꯏ ꯈꯪꯗꯣꯏꯅꯣ? ꯌꯥꯝꯕꯨꯡꯅ ꯑꯗꯨꯃꯥꯏ ꯇꯧꯔꯒꯗꯤ ꯑꯩ ꯑꯣꯏꯅ ꯋꯥꯈꯜꯁꯦ ꯃꯊꯨꯝ ꯃꯔꯥꯝ ꯍꯧꯔꯦ. ꯁꯤ ꯍꯥꯏꯔꯕ ꯌꯥꯝꯕꯨꯡ? ꯊꯥꯖ ꯅꯪꯅ ꯑꯩꯒꯤꯗꯃꯛꯇ ꯑꯁꯨꯝꯅ ꯋꯥꯕꯤꯔꯛꯄꯅꯤ ꯍꯥꯏꯕꯁꯦ ꯑꯩ ꯊꯥꯖꯗꯦ. ꯑꯗꯣ ꯌꯥꯝꯕꯨꯡ ꯅꯪꯅ ꯍꯥꯏꯅꯤꯡꯂꯤꯕ ꯋꯥꯗꯣ ꯍꯥꯏꯔꯣ. ꯑꯩ ꯌꯥꯝ ꯇꯥꯅꯤꯡꯉꯤ. ꯑꯁꯦꯡꯕꯗꯣ ꯍꯦꯛꯇ ꯍꯥꯏꯕꯤꯔꯣ. ꯊꯥꯖ ꯑꯩ ꯗꯦꯜꯂꯤꯗ ꯊꯥ 10ꯒꯤ ꯇ꯭ꯔꯦꯅꯤꯡ ꯑꯃ ꯆꯠꯄ ꯇꯥꯔꯦ. ꯑꯗꯨꯒꯤꯅꯤ ꯑꯩꯅ ꯋꯥꯔꯤꯕ. ꯌꯥꯝꯕꯨꯡ ꯊꯥ 10ꯗꯤ ꯌꯥꯝꯅ ꯁꯥꯡꯉꯤ. ꯀꯔꯤꯒꯤ ꯇ꯭ꯔꯦꯅꯤꯡꯅꯣ? ꯑꯩꯈꯣꯏꯒꯤ ꯑꯪꯀꯜꯒꯤ ꯏꯟꯗꯁꯇ꯭ꯔꯤ ꯑꯃ ꯂꯤꯡꯈꯠꯀꯗꯧꯔꯤ. ꯃꯗꯨꯗ ꯑꯩꯈꯣꯏ ꯈꯔ ꯑꯈꯟꯅꯅ ꯀꯝꯄꯅꯤꯒꯤ ꯃꯤꯑꯣꯏꯁꯤꯡꯅ ꯇ꯭ꯔꯦꯅꯤꯡ ꯑꯃ ꯄꯤꯒꯗꯧꯔꯤ. ꯃꯗꯨꯗ ꯑꯩꯁꯨ ꯌꯥꯎꯕ ꯇꯥꯔꯦ. ꯑꯗꯨꯒꯤꯅꯤ ꯑꯩꯅ ꯋꯥꯔꯤꯕ. ꯑꯗꯨꯗꯤ ꯌꯥꯝꯅ ꯐꯕ ꯋꯥꯅꯤ ꯌꯥꯝꯕꯨꯡ. ꯑꯗꯨꯗ ꯗꯦꯜꯂꯤꯗ ꯍꯟꯗꯛ ꯃꯔꯛꯁꯦ ꯑꯩꯈꯣꯏ ꯑꯋꯥꯡ ꯅꯣꯡꯄꯣꯛꯀꯤ ꯃꯤꯑꯣꯏꯁꯤꯡꯁꯦ ꯌꯥꯝꯅ ꯇꯥꯊꯤ ꯇꯑꯣꯏꯅ ꯇꯧꯕꯒꯤ ꯄꯥꯎ ꯌꯥꯝꯅ ꯇꯥꯏ. ꯑꯩ ꯃꯤꯄꯥꯏꯗꯕ ꯉꯝꯗꯦ ꯌꯥꯝꯕꯨꯡ. ꯆꯨꯝꯃꯤ. ꯅꯪꯅ ꯍꯥꯏꯔꯤꯕꯗꯣ ꯌꯥꯝ ꯆꯨꯝꯕ ꯋꯥꯅꯤ. ꯃꯤꯔꯝꯗꯒꯤ ꯂꯥꯛꯄ ꯃꯤꯇꯣꯞ ꯃꯤꯔꯥꯟꯆꯥꯁꯤꯡꯕ ꯑꯩꯈꯣꯏꯅ ꯏꯔꯝꯗꯝ ꯑꯁꯤꯗ ꯇꯥꯊꯤ ꯇꯑꯣꯏꯅ ꯇꯧꯔꯕꯅꯤꯅ ꯃꯈꯣꯏꯅꯁꯨ ꯑꯩꯈꯣꯏꯗ ꯇꯥꯊꯤ ꯇꯑꯣꯏꯅ ꯇꯧꯕ ꯇꯥꯕ. ꯃꯁꯦ ꯂꯩꯕꯥꯛꯀꯤ ꯑꯣꯏꯕ ꯏꯁꯨꯅꯤ. ꯅꯣꯡꯃꯗꯤ ꯁꯣꯏꯗꯅ ꯐꯈꯤꯒꯅꯤ. ꯑꯗꯨꯒ ꯅꯪꯅ ꯑꯁꯨꯝꯅ ꯑꯩꯒꯤꯗꯃꯛꯇ ꯋꯥꯕꯤꯔꯝꯒꯅꯤ ꯍꯥꯏꯕꯁꯦ ꯑꯩ ꯁꯨꯡꯊꯥ ꯊꯥꯖꯗꯦ. ꯑꯩꯕꯨ ꯑꯗꯨꯃꯥꯏꯅ ꯊꯥꯖꯕꯤꯗꯕ ꯇꯧꯕꯤꯒꯅꯨ. ꯑꯩꯗꯤ ꯌꯥꯝꯕꯨꯡꯒꯤꯗꯃꯛꯇ ꯄꯨꯟꯁꯤꯒꯤ ꯑꯋꯥ ꯅꯨꯡꯉꯥꯏ ꯃꯤꯀꯨꯞ ꯈꯨꯗꯤꯡꯃꯛꯇ ꯁꯔꯨꯛ ꯌꯥꯒꯦ ꯍꯥꯏꯅ ꯂꯦꯞꯈ꯭ꯔꯕꯅꯤ. ꯃꯐꯝ ꯑꯗꯨꯗ ꯑꯩꯕꯨꯗꯤ ꯀꯥꯎꯊꯣꯛꯄꯤꯒꯅꯨꯀꯣ ꯌꯥꯝꯕꯨꯡ. ꯃꯐꯝ ꯑꯗꯨꯒꯤ ꯃꯁꯛ ꯐꯖꯕꯤ ꯁꯌꯦꯡꯕꯤꯁꯤꯡꯗꯨꯒꯤ ꯂꯥꯡꯗ ꯊꯨꯈꯤꯗꯨꯅ ꯑꯩꯕꯨ ꯀꯥꯎꯊꯣꯛꯄꯤꯔꯝꯂꯕꯗꯤ ꯑꯩꯒꯤ ꯄꯨꯟꯁꯤꯗꯤ ꯃꯥꯏꯀꯩ ꯈꯪꯗꯅ ꯅꯨꯡꯁꯤ ꯏꯄꯥꯛꯇ ꯀꯪꯉꯥꯎꯅꯔꯒ ꯂꯩꯍꯧꯔꯅꯤ. ꯃꯁꯤꯃꯇꯪꯗꯤ ꯊꯥꯖꯕꯤꯌꯨ. ꯅꯪꯕꯨ ꯑꯩꯅ ꯀꯔꯝꯅ ꯀꯥꯎꯒꯅꯤ? ꯅꯪꯗꯤ ꯑꯩꯒꯤ ꯄꯨꯟꯁꯤꯅꯤ. ꯊꯋꯥꯏ ꯑꯁꯤꯒ ꯍꯛꯆꯥꯡ ꯑꯁꯤꯒ ꯈꯥꯏꯅꯗ꯭ꯔꯤ ꯐꯥꯎꯕ ꯑꯩꯅ ꯌꯥꯝꯕꯨꯡꯕꯨꯗꯤ ꯁꯨꯡꯀꯥꯎ ꯀꯥꯎꯖꯔꯣꯏ. ꯌꯥꯝꯕꯨꯡ ꯍꯜꯂꯛꯄ ꯑꯩ ꯉꯥꯏꯖꯔꯝꯒꯦ.
ꯃꯤꯁꯦ ꯑꯃꯨꯛ ꯂꯥꯛꯑꯦꯅꯦ ꯑꯍꯜ ꯑꯍꯟ ꯅꯠꯇ ꯑꯉꯥꯡ ꯑꯉꯥꯡ ꯅꯠꯇ ꯁꯅꯥꯒ ꯌꯥꯟꯁꯤꯟꯗꯅ ꯑꯣꯟꯊꯣꯛꯄ ꯃꯈꯜꯒꯤ ꯃꯤꯅꯤ ꯃꯥꯏꯁꯤ ꯃꯤ ꯇꯧꯅꯩꯒ ꯇꯧꯏ ꯃꯥꯅꯤ ꯄꯛꯁꯨ ꯄꯛꯇꯅ ꯄꯛꯇ꯭ꯔꯦ ꯅꯪ ꯍꯧꯖꯤꯛ ꯍꯥꯏꯗꯣ ꯀꯩꯅꯣ ꯍꯥ ꯑꯩ ꯇꯥꯔꯣꯏꯗꯕꯩ ꯅꯤꯡꯕ꯭ꯔꯣ ꯑꯩꯅ ꯇꯧꯔꯤꯁꯦ ꯐꯦꯁꯟꯅꯦ ꯐꯦꯁꯟ ꯑꯩꯈꯣꯏꯒꯤ ꯂꯩꯕꯥꯛꯁꯦ ꯏꯟꯗꯤꯌꯥꯅꯤ ꯏꯟꯗꯤꯌꯥꯁꯦ ꯗꯦꯃꯣꯀ꯭ꯔꯦꯁꯤ ꯆꯠꯄ ꯂꯩꯕꯥꯛꯅꯤ ꯗꯦꯃꯣꯀ꯭ꯔꯦꯁꯤ ꯆꯠꯄ ꯂꯩꯕꯥꯛꯇꯅꯦ ꯃꯤ ꯈꯨꯗꯤꯡꯃꯛ ꯃꯥꯅ ꯁꯦꯠꯅꯤꯡꯕ ꯆꯥꯅꯤꯡ ꯂꯣꯏ ꯃꯅꯤꯡꯇꯝꯅ ꯁꯦꯠꯄ ꯌꯥꯏ ꯃꯉꯣꯟꯗꯅꯦ ꯀꯅꯥꯝꯇ ꯊꯤꯡꯕ ꯌꯥꯗꯦ ꯈꯪꯕ꯭ꯔꯥ ꯑꯩꯅ ꯈꯣꯏꯗꯧ ꯁꯥꯎꯒꯠꯂꯛꯅꯕ ꯑꯔꯦꯝꯕꯗ ꯍꯨꯡꯀꯠꯂ ꯀꯥꯎꯔꯗꯤ ꯅꯪ ꯐꯤꯔꯣꯏ ꯂꯣꯏ ꯇꯥꯔꯛꯀꯅꯤ ꯅꯪ ꯐꯔꯦ ꯅꯪ ꯉꯁꯤꯒꯤꯗꯤ ꯉꯥꯛꯄꯤꯔꯕꯅꯤ ꯃꯇꯨꯡꯗ ꯑꯃꯨꯛ ꯍꯟꯅ ꯇꯧꯔꯗꯤꯀꯣ ꯅꯪ ꯑꯐꯕ ꯑꯣꯏꯔ ꯍꯥꯏꯁꯤꯅꯤ ꯃꯁꯛꯁꯤꯒ ꯃꯇꯥ ꯑꯃꯅꯤ ꯁꯤꯃꯤꯁꯤ ꯃꯁꯥꯒꯤ ꯑꯁꯣꯏꯕ ꯁꯦꯝꯗꯣꯛꯄꯤꯒꯦ ꯇꯧꯕꯅꯤꯅꯦ ꯑꯗꯨꯒ ꯃꯥꯅ ꯑꯩꯉꯣꯟꯗ ꯑꯣꯏꯅ ꯅꯩꯁꯜꯂꯝꯃꯤꯅꯦ ꯁꯤꯕꯨ ꯁꯤꯔꯝꯅꯤꯗ ꯄꯥꯛ ꯁꯦꯝꯗꯣꯛꯄ ꯌꯥꯔꯔꯣꯏ ꯃꯁꯤꯃꯤꯁꯤ ꯑꯔꯨꯕ ꯂꯩꯅꯥ ꯑꯃ ꯅꯥꯔꯦꯕ ꯃꯁꯤꯒꯨꯝꯕ ꯅꯨꯄꯤꯁꯤꯗꯤ ꯁꯅꯥ ꯂꯩꯕꯥꯛ ꯃꯅꯤꯄꯨꯔꯁꯤꯗ ꯑꯇꯥꯡꯕꯅꯤ ꯃꯁꯤꯗꯤ ꯅꯥꯟꯊꯣꯛꯍꯟꯕ ꯌꯥꯗꯦ ꯃꯁꯤꯗꯤ ꯂꯞ ꯑꯦꯠ ꯐꯥꯁ ꯁꯥꯏꯠ ꯍꯥꯏꯕꯗꯨꯅꯤ ꯃꯅꯥꯎ ꯑꯩ ꯈꯨꯡꯉꯥꯎ ꯑꯃ ꯇꯧꯏꯍꯦ ꯃꯁꯤꯗꯤ ꯖꯥꯝꯕꯨ ꯂꯞ ꯑꯦꯠ ꯐꯥꯁ ꯁꯥꯏꯠ ꯍꯥꯏꯕꯁꯤꯕꯨ ꯀꯩꯅꯣ ꯍꯦ ꯑꯄꯪꯕꯧ ꯍꯦꯛ ꯎꯕꯒ ꯐꯥꯕꯅꯤ ꯈꯪꯗꯦ ꯂꯥꯛꯄꯅꯤ ꯈꯪꯗꯦ ꯑꯦꯅꯤ ꯃꯤꯟꯁ ꯇꯧꯔꯒ ꯌꯨꯝꯗ ꯄꯨꯕꯗꯣ ꯑꯗꯨꯅꯤꯅꯦ ꯂꯞ ꯑꯦꯠ ꯐꯥꯁ ꯁꯥꯏꯠ ꯍꯥꯏꯔꯤꯁꯦ ꯑꯣ ꯖꯥꯝꯕꯨ ꯍꯧꯖꯤꯛꯀꯤ ꯃꯇꯝꯗ ꯃꯗꯨ ꯆꯠꯅꯗ꯭ꯔꯕꯅꯤ ꯑꯩꯈꯣꯏ ꯂꯣꯏ ꯖꯦꯜ ꯆꯪꯊꯣꯛꯇꯅ ꯍꯦꯔꯥ ꯅꯪꯁꯤꯃ ꯃꯤ ꯀꯤꯒꯟꯈ꯭ꯔꯦ ꯁꯅꯥ ꯂꯩꯕꯥꯛ ꯃꯅꯤꯄꯨꯔꯁꯦ ꯅꯌꯥꯝꯕ ꯑꯩꯈꯣꯏꯅ ꯄꯥꯜꯂꯤꯅꯤ ꯀꯩꯅꯣ ꯑꯩꯈꯣꯏꯅ ꯆꯥꯅꯤꯡꯕ ꯍꯩꯔꯥꯡ ꯆꯥꯕꯗ ꯆꯤꯅꯤꯡꯕ ꯂꯩꯔꯥꯡ ꯆꯤꯟꯕꯗ ꯀꯅꯥꯅ ꯊꯤꯡꯕ ꯉꯝꯗꯣꯏꯅꯣ ꯍꯥ ꯃꯅꯨꯡ ꯃꯄꯥꯜ ꯑꯅꯤꯃꯛ ꯁꯝꯅꯔꯤꯕꯅꯤꯅꯦ ꯅꯌꯥꯝꯕ ꯑꯩꯈꯣꯏꯗꯤ ꯑꯁꯤꯒꯤ ꯅꯨꯄꯤꯁꯦ ꯃꯁꯤꯒꯨꯝꯕ ꯃꯁꯛ ꯐꯖꯕ ꯁꯕꯥꯟ ꯅꯤꯡꯊꯤꯕ ꯃꯁꯤꯒꯨꯝꯕ ꯉꯥꯏꯕꯗꯅꯤꯅꯦ ꯅꯌꯥꯝꯕꯅ ꯉꯁꯤ ꯄꯥꯈꯪ ꯁꯔꯤ ꯑꯣꯏꯅ ꯂꯩꯔꯤꯕꯁꯦ ꯁꯦꯝꯃꯅꯣ ꯅꯌꯥꯝꯕ ꯋꯥꯏꯒꯦ ꯃꯁꯤꯒꯤ ꯅꯨꯄꯤꯁꯦ ꯅꯌꯥꯝꯕꯅ ꯄꯥꯝꯃꯤ ꯅꯨꯡꯁꯤ ꯑꯃꯨꯛꯇ ꯍꯥꯏꯔꯨ ꯆꯠꯂꯣ ꯀꯔꯤꯝ ꯈꯜꯂꯨꯅꯨ ꯆꯠꯂꯣ ꯍꯥꯏꯔꯨꯔꯒ ꯌꯥꯔꯛꯇꯗꯅ ꯆꯣꯞꯇꯅꯅꯦ ꯑꯁ ꯅꯌꯥꯝꯕ ꯂꯩ ꯀꯩꯗꯧꯔꯒꯦ ꯅꯪꯒꯤ ꯑꯋꯥꯃꯟ ꯄꯤꯅꯤ ꯆꯠꯂꯣ ꯆꯠꯁꯨ ꯈꯨꯄꯥꯛꯅꯒ ꯊꯥꯖꯤꯜꯂꯛꯇꯅꯅꯦ ꯏꯕꯦꯝꯃ ꯀꯩꯅꯣꯝꯇ ꯍꯥꯏꯒꯦ ꯀꯔꯤ ꯍꯥꯏꯕꯤꯒꯗꯕꯅꯣ ꯀꯩꯅꯣꯝꯃ ꯍꯥꯏꯒꯦ ꯇꯧꯕꯅꯦ ꯀꯥꯎꯔꯦꯅꯦ ꯅꯤꯡꯁꯤꯡꯈꯤꯒꯦ ꯑꯁ ꯃꯅꯥꯎ ꯍꯥꯏꯅ ꯇꯧꯔꯤꯁꯤ ꯃꯥꯒꯤ ꯍꯩꯅꯕꯤꯁꯤ ꯑꯗꯨꯝ ꯇꯧ ꯂꯩꯈ꯭ꯔꯦꯃꯦ ꯑꯁ ꯌꯥꯔꯦ ꯃꯁꯤ ꯃꯥꯒꯤ ꯍꯥꯃꯨꯁꯤ ꯑꯗꯨꯝ ꯇꯧ ꯂꯩꯈ꯭ꯔꯦꯃꯦ ꯑꯁ ꯍꯥꯏꯗꯕ꯭ꯔꯥ ꯃꯐꯝ ꯃꯔꯥꯡ ꯀꯪꯕ ꯌꯥ ꯅꯠꯇꯦꯗ ꯅꯠꯇꯦ ꯃꯥꯅ ꯁꯥꯔꯤꯁꯤ ꯀꯔꯤ ꯋꯥꯔꯤꯅꯣꯅꯦ ꯑꯩꯅ ꯄꯥꯝꯃꯤ ꯅꯨꯡꯁꯤ ꯍꯥꯏꯌꯣ ꯍꯥꯏꯔꯒ ꯃꯥꯒꯤ ꯑꯣꯏꯅ ꯍꯥꯏ ꯂꯩꯈ꯭ꯔꯖꯥꯠꯂꯅꯦ ꯑꯁ ꯃꯁꯤ ꯑꯩꯅ ꯀꯨꯝꯃꯒ ꯑꯩ ꯑꯣꯏꯅ ꯍꯥꯏꯔꯨ ꯐꯇꯥꯔꯦꯗ ꯇꯥꯃꯣ ꯀꯩ ꯍꯥꯏꯕꯤꯒꯗꯕꯅꯣ ꯍꯥꯏꯔꯣꯏꯗꯕ ꯑꯣꯏꯇꯥꯔꯒꯗꯤ ꯑꯩ ꯆꯠꯂꯒꯦ ꯍꯥꯏ ꯏꯕꯦꯝꯃ ꯀꯔꯤꯒꯨꯝꯕꯗ ꯍꯥꯏꯒꯦ ꯑꯩꯁꯨ ꯃꯅꯥꯎꯒꯤ ꯇꯥꯏꯞꯇ ꯑꯁ ꯀꯣꯛꯁꯤ ꯀꯅꯥꯝ ꯂꯩꯇꯖꯥꯠꯂꯅꯦ ꯃꯣꯏ ꯏꯃꯨꯡꯁꯤꯕꯨ ꯏꯅꯦ ꯂꯩꯇꯖꯣ ꯏꯅꯦ ꯁꯅꯥ ꯕꯣꯌꯥ ꯂꯩꯗꯤ ꯂꯩ ꯃꯥꯅꯦꯅꯦ ꯊꯣꯛꯂꯛꯑꯦꯅꯦ ꯂꯝꯕꯤ ꯂꯝꯖꯥꯎ ꯑꯁꯤꯗ ꯉꯝꯃꯦ ꯍꯥꯏꯕꯒꯤ ꯃꯇꯥꯒꯨꯝ ꯑꯁꯣꯟꯕꯤ ꯅꯥꯏꯇꯣꯝ ꯆꯠꯄꯤꯁꯤꯡꯗ ꯀꯔꯤꯝꯇ ꯊꯥꯅꯕꯤꯒꯅꯨ 이베마 레바그세 하이디 선알레박 머니푸르세
ꯑꯩꯈꯣꯏꯒꯨꯝꯕ ꯃꯤꯑꯣꯏꯁꯤꯡꯅ ꯄꯥꯜꯂꯦ ꯍꯥꯏꯕꯁꯦ ꯅꯪ ꯀꯔꯤꯝ ꯈꯪꯗ꯭ꯔ ꯃꯥꯜꯂꯦ ꯑꯩꯈꯣꯏꯅ ꯇꯧꯅꯤꯡꯕ ꯇꯧꯕꯗ ꯁꯅꯥ ꯂꯩꯄꯥꯛ ꯃꯅꯤꯄꯨꯔꯁꯤꯗ ꯀꯅꯥꯅ ꯀꯔꯤ ꯇꯧꯕ ꯉꯝꯗꯣꯏꯅꯣ ꯑꯗꯨꯒꯤ ꯃꯍꯨꯠꯇ ꯑꯩꯅ ꯍꯥꯏꯒꯗꯧꯔꯤꯕ ꯋꯥꯁꯦ ꯅꯪ ꯃꯨꯟ ꯇꯥꯕꯅ ꯐꯒꯅꯤ ꯅꯠꯇ꯭ꯔꯥ ꯂꯥꯟꯅꯗꯤ ꯂꯧꯕꯤꯅꯨ ꯑꯩꯈꯣꯏꯒꯤ ꯊꯥꯖꯁꯦ ꯂꯩꯀꯥꯏꯒꯤ ꯃꯕꯨꯡ ꯑꯃ ꯑꯣꯏꯅ ꯑꯩꯅ ꯐꯍꯟꯅꯤꯡꯕꯗꯒꯤ ꯏꯅꯦꯒ ꯀꯔꯤ ꯀꯔꯤꯅꯣ ꯈꯔ ꯇꯥꯟꯅꯒꯦꯅ ꯂꯥꯛꯄꯅꯤꯗ ꯏꯅꯦꯅ ꯃꯁꯤꯗ ꯂꯥꯟꯅꯗꯤ ꯂꯧꯕꯤꯅꯨ ꯊꯥꯖ ꯀꯩꯗꯧꯔꯒꯦ ꯏꯕꯨꯡꯉꯣ ꯀꯔꯤꯅꯣ ꯍꯥꯏꯌꯣ ꯏꯅꯦꯒꯤꯗꯤ ꯏꯃꯥꯏꯆꯥꯗꯅꯤ ꯂꯩꯖꯔꯤꯕ ꯅꯈꯣꯏꯅ ꯅꯆꯟꯒꯤ ꯑꯁꯣꯏ ꯑꯉꯥꯝ ꯌꯦꯡꯁꯤꯟꯗꯅ ꯀꯅꯥ ꯂꯥꯛꯑꯒ ꯌꯦꯡꯁꯤꯟꯕꯤꯒꯅꯤ ꯍꯥꯏꯌꯣ ꯅꯆꯟꯅ ꯀꯔꯤ ꯀꯥꯏꯔꯝꯃꯒꯦ ꯅꯪꯅ ꯍꯥꯏꯕꯗꯅꯦ ꯏꯅꯦ ꯀꯔꯤꯃꯠꯇ ꯁꯥꯎꯔꯣꯏ ꯍꯥꯏꯌꯨ ꯀꯔꯤꯅꯣ ꯀꯩꯁꯨꯄꯨꯗꯤ ꯇꯧꯕ ꯅꯠꯇꯦꯗ ꯏꯅꯦ ꯃꯥꯅꯒ ꯂꯩꯁꯥꯕꯤ ꯐꯥꯒꯠꯂꯛꯑꯦ ꯃꯁꯛꯅꯒ ꯐꯖꯔꯦ ꯃꯥꯒ ꯂꯣꯏꯅꯔꯤꯕ ꯅꯨꯄꯥꯗꯨ ꯍꯣꯏ ꯃꯁꯛ ꯃꯇꯧꯁꯨ ꯐꯖꯩ ꯏꯅꯥ ꯀꯩꯔꯥꯛꯁꯨ ꯈꯨꯜꯂꯤ ꯑꯗꯨꯕꯨ ꯍꯧꯖꯤꯛꯀꯤ ꯃꯇꯝꯒꯤ ꯀꯩꯅꯣ ꯍꯥꯏꯕꯗꯨ ꯃꯉꯣꯟꯗ ꯈꯔ ꯌꯥꯎꯕ ꯎꯏ ꯑꯗ ꯍꯌꯦꯡ ꯇꯨꯡꯗ ꯐꯠꯇ ꯅꯨꯡꯗꯒ ꯊꯣꯛꯑꯗꯤ ꯏꯅꯦ ꯈꯛꯇꯅꯤꯗꯣ ꯋꯥꯗꯣꯏꯗꯤ ꯑꯩꯈꯣꯏꯁꯨ ꯂꯩꯀꯥꯏ ꯑꯃꯒꯤ ꯃꯕꯨꯡꯅꯤꯅ ꯏꯅꯦꯒꯤ ꯑꯋꯥꯕꯗꯣ ꯌꯦꯡꯕ ꯉꯝꯃꯣꯏꯗꯕ ꯑꯗꯨꯒꯤꯗꯃꯛꯇ ꯁꯨꯝ ꯍꯥꯏꯕ ꯂꯥꯛꯄꯅꯤꯗ ꯏꯅꯦ ꯑꯗꯨꯅ ꯑꯉꯥꯡꯁꯤꯒꯤ ꯂꯝꯆꯠ ꯁꯥꯖꯠꯁꯦ ꯏꯅꯦꯅ ꯈꯔ ꯀꯨꯞꯅ ꯁꯦꯟꯅꯕꯤꯌꯨ ꯅꯈꯣꯏꯒꯤꯁꯨ ꯅꯌꯨꯝꯗ ꯅꯆꯟꯅꯆꯦꯁꯤꯡ ꯂꯩꯔꯤꯗꯅ ꯃꯗꯨꯗ ꯃꯤꯅ ꯀꯔꯦꯝꯅꯔꯕꯗꯤ ꯃꯗꯨꯗ ꯅꯈꯣꯏꯅ ꯀꯔꯤ ꯐꯥꯎꯒꯅꯤ ꯍꯧꯔꯦꯗꯅ ꯁꯤꯗꯤ ꯂꯝꯕꯤ ꯊꯥꯗꯣ ꯑꯩ ꯆꯠꯀꯦ ꯑꯗꯨ ꯑꯣꯏꯔꯗꯤ ꯅꯪ ꯐꯥ ꯇꯥꯔꯦꯗꯅ ꯊꯥꯗꯣ ꯆꯠꯂꯣ ꯊꯥꯗꯣ ꯀꯅꯥ ꯂꯩꯒꯦ ꯑꯩ ꯃꯨꯛꯇ ꯇꯧꯕꯤꯌꯣ ꯅꯈꯣꯏꯅ ꯍꯥꯏꯒꯅꯨ ꯏꯅꯦ ꯆꯝꯃꯝꯅꯦ ꯋꯥꯗꯨ ꯍꯦꯛꯇ ꯍꯥꯏꯌꯣ ꯊꯥꯖꯅ ꯍꯦꯟꯅ ꯈꯪꯉꯕ ꯋꯥꯐꯝꯅꯤꯗ ꯊꯥꯖ ꯂꯥꯛꯑꯒ ꯍꯦꯛꯇ ꯍꯪꯕꯤꯔꯣ ꯑꯩ ꯆꯠꯂꯦ ꯕꯣꯌꯥꯏ ꯍꯥꯏꯔꯤꯕ ꯑꯉꯥꯡꯁꯦ ꯃꯍꯧꯁꯥꯗꯒꯤ ꯀꯌꯥ ꯐꯔꯛꯄ ꯑꯉꯥꯡ ꯅꯠꯇꯦ ꯃꯥꯅ ꯍꯥꯏꯔꯤꯕꯁꯤꯕꯨ ꯐꯔꯦ ꯍꯣꯔꯦꯟ ꯏꯆꯥ ꯂꯥꯛꯑꯒ ꯍꯪꯉꯒꯦ ꯀꯅꯥꯗꯅꯣ ꯑꯩꯅ ꯍꯧꯖꯤꯛ ꯍꯪꯒꯗꯣꯏꯁꯤꯕꯨ ꯁꯅꯥꯊꯣꯏ ꯅꯪ ꯅꯆꯦꯒ ꯊꯦꯡꯅꯕ꯭ꯔꯣ ꯏꯅꯦ ꯀꯩꯗꯧꯔꯒꯦ ꯅꯆꯦꯒ ꯆꯠꯃꯤꯟꯅꯕ꯭ꯔꯥ ꯍꯥꯏꯕ ꯉꯁꯤ ꯏꯆꯦꯒ ꯑꯩꯒ ꯊꯦꯡꯅꯗ꯭ꯔꯤ ꯑꯩ ꯉꯁꯥꯏꯗꯒꯤ ꯊꯕꯛ ꯑꯃ ꯆꯠꯂꯨꯕꯅꯦ ꯍꯧꯖꯤꯛ ꯈꯛꯇ ꯍꯜꯂꯛꯄꯗ ꯉꯥꯏꯔꯤ ꯑꯗꯨꯗꯤ ꯑꯩ ꯀꯅꯥꯗ ꯍꯪꯉꯨꯅꯤ 이베마 năng ꯑꯩꯅ ꯍꯥꯏꯔꯤꯕꯁꯤꯖꯧ ꯑꯩ ꯅꯪꯕꯨ ꯊꯃꯣꯏ ꯁꯦꯡꯅ ꯅꯨꯡꯁꯤ ꯅꯪꯕꯨ ꯊꯃꯣꯏ ꯁꯦꯡꯅ ꯅꯨꯡꯁꯤꯕꯒꯤ ꯑꯩꯅ ꯉꯁꯤ ꯅꯪꯕꯨ ꯃꯐꯝ ꯑꯁꯤ ꯇꯥꯟꯅ ꯄꯨꯔꯛꯂꯤꯕꯅꯤ ꯅꯪ ꯑꯩꯅ ꯍꯥꯏꯔꯤꯕꯁꯦ ꯌꯥꯎ ꯅꯪꯕꯨ ꯅꯨꯡꯉꯥꯏꯅ ꯊꯝꯕꯤꯒꯅꯤ ꯆꯥꯅꯤꯡꯕꯗ ꯆꯥꯍꯟꯒꯅꯤ ꯁꯦꯠꯅꯤꯡꯕꯗ ꯁꯦꯠꯍꯟꯒꯅꯤ ꯅꯪ ꯍꯧꯖꯤꯛ ꯑꯩꯒꯤ ꯌꯨꯝꯗ ꯆꯠꯁꯤ ꯃꯤꯅꯨꯡꯁꯤ ꯌꯥꯎꯗꯕ ꯁꯥ ꯅꯪꯒꯨꯝꯕ ꯀꯌꯥ ꯂꯩꯕꯁꯤꯅꯅꯦ ꯉꯁꯤꯒꯤ ꯏꯔꯝꯗꯝ ꯑꯁꯤꯗ ꯅꯨꯄꯤ ꯑꯣꯏꯕꯁꯤꯡꯅ ꯃꯅꯤꯡ ꯇꯝꯅ ꯍꯤꯡꯕ ꯉꯝꯗ꯭ꯔꯤꯕꯁꯦ ꯅꯪ ꯑꯩꯅ ꯍꯥꯏꯔꯤꯕꯁꯦ ꯌꯥꯎ ꯀꯔꯤꯒꯨꯝꯕ ꯑꯩꯅ ꯍꯥꯏꯔꯤꯕꯁꯤ ꯅꯪꯅ ꯌꯥꯗꯕ ꯇꯥꯔꯒꯗꯤ ꯑꯁꯤ ꯂꯝꯗꯝ ꯇꯥꯅ ꯆꯠꯄ ꯇꯥꯕꯅꯤ ꯅꯪ ꯑꯩꯅ ꯍꯥꯏꯔꯤꯕꯁꯦ ꯌꯥꯎ ꯍꯧꯖꯤꯛ ꯑꯩꯒꯤ ꯌꯨꯝꯗ ꯆꯠꯁꯤ ꯅꯪꯕꯨ ꯅꯨꯡꯉꯥꯏꯅ ꯊꯝꯕꯤꯒꯅꯤ ꯅꯪꯒꯨꯝꯕ ꯁꯍꯤꯡ ꯆꯥꯕ ꯁꯥꯒ ꯂꯩꯃꯤꯟꯅꯒꯗꯕ ꯁꯔꯨꯛꯄꯨꯗꯤ ꯁꯤꯈꯤꯕꯅ ꯁꯔꯨꯛ ꯆꯥꯝꯃ ꯍꯦꯟꯅ ꯐꯩ